ꯄꯥꯀꯤꯁꯇꯥꯟꯒꯤ ꯏꯟꯇꯦꯂꯤꯖꯦꯟꯁ ꯑꯣꯄꯔꯦꯇꯤꯚꯁꯤꯡꯗ ꯂꯩꯕꯥꯛ ꯑꯁꯤꯒꯤ ꯁꯦꯟꯁꯤꯇꯤꯚ ꯑꯣꯏꯕ ꯏꯟꯐꯣꯔꯃꯦꯁꯟ ꯈꯨꯠꯁꯤꯟꯅꯩ ꯍꯥꯏꯕꯒꯤ ꯃꯔꯥꯜꯗ ꯍꯔꯤꯌꯥꯅꯥꯗꯒꯤ ꯖ꯭ꯌꯣꯇꯤ ꯃꯜꯍꯣꯇ꯭ꯔꯥ ꯀꯧꯕꯤ ꯌꯨꯇ꯭ꯌꯨꯕꯔ ꯑꯃ ꯄꯨꯂꯤꯁꯅ ꯐꯥꯈ꯭ꯔꯦ꯫ ꯍꯤꯔꯝ ꯑꯁꯤꯒ ꯃꯔꯤ ꯂꯩꯅꯅ ꯏꯟꯗꯤꯌꯥ ꯇꯨꯗꯦꯅ ꯄꯤꯕ ꯔꯤꯄꯣꯔꯠ ꯑꯃꯅ ꯍꯥꯏ, ꯄꯥꯀꯤꯁꯇꯥꯟꯒꯤ ꯑꯦꯖꯦꯟꯠꯁꯤꯡꯗ ꯂꯩꯕꯥꯛ ꯑꯁꯤꯒꯤ ꯁꯦꯟꯁꯤꯇꯤꯚ ꯑꯣꯏꯕ ꯏꯟꯐꯣꯔꯃꯦꯁꯟꯁꯤꯡ ꯄꯤ ꯍꯥꯏꯕꯒꯤ ꯃꯔꯥꯜꯗ ꯍꯔꯤꯌꯥꯅꯥꯗꯒꯤ ꯌꯨꯇ꯭ꯌꯨꯕꯔ ꯅꯨꯄꯤ ꯑꯃ ꯌꯥꯎꯅ ꯏꯟꯗꯤꯌꯥ ꯃꯆꯥ ꯇꯔꯨꯛ ꯐꯥꯔꯦ꯫ ꯄꯥꯀꯤꯁꯇꯥꯟꯒꯤ ꯑꯦꯖꯦꯟꯠꯁꯤꯡꯗ ꯏ-ꯄꯥꯎ ꯄꯤꯊꯣꯛ ꯄꯤꯁꯤꯟ ꯇꯧꯕ ꯅꯦꯠꯋꯥꯔꯛ ꯑꯁꯤ ꯍꯔꯤꯌꯥꯅꯥꯗꯒꯤ ꯄꯟꯖꯥꯕ ꯐꯥꯎꯕ ꯁꯟꯗꯣꯛꯂꯤ꯫ ꯐꯥꯔꯕ ꯃꯤꯑꯣꯏꯁꯤꯡ ꯑꯁꯤꯒꯤ ꯃꯔꯛꯇ ꯌꯥꯎꯔꯤꯕꯤ ꯖ꯭ꯌꯣꯇꯤ ꯃꯜꯍꯣꯇ꯭ꯔꯥ ꯀꯧꯕꯤ ꯅꯨꯄꯤ ꯑꯁꯤꯒꯤ ꯇ꯭ꯔꯦꯚꯦꯜ ꯋꯤꯊ ꯖꯣ ꯍꯥꯏꯅ ꯃꯤꯡꯊꯣꯟꯕ ꯌꯨꯇ꯭ꯌꯨꯕ ꯆꯦꯅꯦꯜ ꯑꯃ ꯂꯩ ꯍꯥꯏꯔꯤ꯫ ꯑꯣꯊꯣꯔꯤꯇꯤꯁꯤꯡꯅ ꯐꯣꯡꯗꯣꯔꯛꯄꯒꯤ ꯃꯇꯨꯡ ꯏꯟꯅ, ꯃꯍꯥꯛ ꯀꯃꯤꯁꯟ ꯑꯦꯖꯦꯟꯠꯁꯤꯡꯒꯤ ꯃꯇꯦꯡꯗꯒꯤ ꯚꯤꯖꯥ ꯂꯧꯗꯨꯅ ꯀꯨꯝꯖꯥ 2023ꯗ ꯄꯥꯀꯤꯁꯇꯥꯟꯗ ꯆꯠꯈꯤ꯫ ꯃꯍꯥꯛꯀꯤ ꯄꯥꯀꯤꯁꯇꯥꯟ ꯈꯣꯡꯆꯠ ꯑꯗꯨꯒ ꯃꯔꯤ ꯂꯩꯅꯅ ꯅ꯭ꯌꯨ ꯗꯦꯜꯂꯤꯗ ꯂꯩꯕ ꯄꯥꯀꯤꯁꯇꯥꯟ ꯍꯥꯏ ꯀꯃꯤꯁꯟꯒꯤ ꯁ꯭ꯇꯥꯐ ꯏꯁꯥꯟ ꯎꯔ ꯔꯍꯤꯝ, ꯑꯇꯣꯞꯄ ꯃꯤꯡ ꯗꯦꯅꯤꯁ ꯀꯧꯕ ꯃꯤꯑꯣꯏ ꯑꯃꯒ ꯈꯪꯅꯈꯤ꯫ ꯗꯦꯅꯤꯁ ꯍꯥꯏꯔꯤꯕ ꯃꯤꯑꯣꯏ ꯑꯁꯤꯅ ꯃꯍꯥꯛꯄꯨ ꯇꯣꯉꯥꯟ ꯇꯣꯉꯥꯟꯕ ꯄꯥꯀꯤꯁꯇꯥꯅꯤ ꯏꯟꯇꯦꯂꯤꯖꯦꯟꯁ ꯑꯣꯄꯔꯦꯇꯤꯚꯁꯤꯡꯒ ꯈꯪꯅꯍꯟꯈꯤ꯫ ꯗꯦꯅꯤꯁ ꯍꯥꯏꯔꯤꯕ ꯃꯤꯑꯣꯏ ꯑꯁꯤ ꯍꯧꯈꯤꯕ ꯃꯦ 13ꯗ ꯏꯟꯗꯤꯌꯥ ꯂꯩꯉꯥꯛꯅ ꯄꯔꯁꯣꯅꯥ ꯅꯟ ꯒ꯭ꯔꯦꯇꯥ ꯂꯥꯎꯊꯣꯛꯇꯨꯅ ꯂꯩꯕꯥꯛ ꯑꯁꯤꯗꯒꯤ ꯇꯥꯟꯊꯣꯛꯈ꯭ꯔꯕ ꯃꯤꯑꯣꯏꯅꯤ꯫ ꯖ꯭ꯌꯣꯇꯤꯅ ꯋꯥꯠꯁꯑꯦꯞ, ꯇꯦꯂꯤꯒ꯭ꯔꯥꯝ ꯑꯃꯗꯤ ꯁ꯭ꯅꯦꯞꯆꯦꯠꯀꯤ ꯄ꯭ꯂꯦꯠꯐꯣꯔꯝꯁꯤꯡ ꯁꯤꯖꯤꯟꯅꯗꯨꯅ ꯁꯀꯤꯔ, ꯑꯇꯣꯞꯄ ꯃꯤꯡ ꯔꯥꯅꯥ ꯁꯕꯥꯁ ꯀꯧꯕ ꯑꯣꯄꯔꯦꯇꯤꯚ ꯑꯁꯤ ꯌꯥꯎꯅ ꯇꯣꯉꯥꯟ ꯇꯣꯉꯥꯟꯕ ꯑꯣꯄꯔꯦꯇꯤꯚꯁꯤꯡꯒ ꯄꯥꯎ ꯐꯥꯎꯅꯈꯤ꯫ ꯃꯍꯥꯛꯅ ꯌꯥꯝꯅ ꯁꯦꯟꯁꯤꯇꯤꯚ ꯑꯣꯏꯕ ꯏꯟꯗꯤꯌꯥꯒꯤ ꯇꯣꯉꯥꯟ ꯇꯣꯉꯥꯟꯕ ꯂꯣꯀꯦꯁꯟꯁꯤꯡ ꯄꯥꯀꯤꯁꯇꯥꯟꯒꯤ ꯑꯣꯄꯔꯦꯇꯤꯚꯁꯤꯡꯗ ꯄꯤꯈꯤ ꯍꯥꯏꯔꯤ꯫ ꯃꯈꯥ ꯇꯥꯅ ꯊꯤꯒꯠꯄ ꯃꯇꯝꯗ ꯃꯍꯥꯛ ꯄꯥꯀꯤꯁꯇꯥꯟꯒꯤ ꯑꯣꯄꯔꯦꯇꯤꯚ ꯑꯃꯒ ꯑꯆꯦꯠꯄ ꯃꯔꯤ ꯂꯩꯅꯩ ꯍꯥꯏꯕ ꯈꯪꯕ ꯉꯝꯕꯒ ꯂꯣꯏꯅꯅ ꯃꯤꯑꯣꯏ ꯑꯗꯨꯒ ꯂꯣꯏꯅꯅ ꯏꯟꯗꯣꯅꯦꯁꯤꯌꯥꯒꯤ ꯕꯥꯂꯤꯗ ꯆꯠꯈꯤ ꯍꯥꯏꯕꯁꯨ ꯈꯪꯂꯦ꯫ ꯃꯍꯥꯛꯀꯤ ꯃꯔꯥꯜ ꯑꯁꯤꯒꯤ ꯃꯇꯨꯡ ꯏꯟꯅ ꯚꯥꯔꯇꯤꯌ ꯅ꯭ꯌꯥꯌ ꯁꯪꯍꯤꯇꯥ, BNSꯀꯤ ꯁꯦꯛꯁꯟ 152 ꯑꯃꯗꯤ ꯑꯣꯐꯤꯁꯤꯌꯦꯜ ꯁꯤꯀ꯭ꯔꯦꯠꯁ ꯑꯦꯛꯠ 1923ꯒꯤ ꯁꯦꯛꯁꯟ 3, 4 ꯑꯃꯗꯤ 5ꯀꯤ ꯃꯈꯥꯗ ꯖ꯭ꯌꯣꯇꯤꯒꯤ ꯃꯊꯛꯇ ꯆꯥꯔꯖ ꯇꯧꯔꯤ꯫ ꯍꯤꯔꯝ ꯑꯁꯤꯒꯤ ꯃꯇꯥꯡꯗ ꯃꯍꯥꯛ ꯃꯁꯥꯗꯒꯤ ꯔꯤꯇꯟ ꯀꯟꯐꯦꯁꯟ ꯑꯃ ꯂꯧꯔꯦ꯫ ꯃꯈꯥ ꯇꯥꯅ ꯂꯣꯒꯤ ꯑꯣꯏꯕ ꯊꯕꯛ ꯊꯧꯔꯝꯁꯤꯡ ꯂꯧꯈꯠꯅꯕ ꯀꯦꯁ ꯑꯗꯨ ꯏꯀꯣꯅꯣꯃꯤꯛ ꯑꯣꯐꯦꯟꯁꯦꯁ ꯋꯤꯡ, ꯍꯤꯁꯥꯔꯗ ꯁꯤꯟꯅꯈ꯭ꯔꯦ ꯍꯥꯏꯔꯤ꯫ ꯍꯤꯔꯝ ꯑꯁꯤꯒ ꯃꯔꯤ ꯂꯩꯅꯅ ꯑꯣꯐꯤꯁꯤꯌꯦꯜꯁꯤꯡꯅ ꯐꯣꯡꯗꯣꯔꯛꯄꯒꯤ ꯃꯇꯨꯡ ꯏꯟꯅ, ꯀꯦꯁ ꯑꯁꯤ ꯑꯆꯧꯕ ꯑꯦꯁꯄꯤꯌꯣꯅꯦꯖ ꯑꯣꯄꯔꯦꯁꯟ ꯑꯃꯒꯤ ꯁꯔꯨꯛ ꯑꯃꯅꯤ꯫ ꯑꯣꯄꯔꯦꯁꯟ ꯑꯁꯤꯗ ꯄꯥꯀꯤꯁꯇꯥꯟꯒꯤ ꯑꯣꯄꯔꯦꯇꯤꯚꯁꯤꯡꯅ ꯌꯥꯝꯅ ꯍꯩꯁꯤꯡꯅ ꯃꯤꯑꯣꯏ ꯀꯌꯥꯕꯨ ꯑꯔꯥꯟꯕ ꯋꯥꯁꯛ, ꯈꯨꯗꯣꯜ ꯑꯃꯗꯤ ꯁꯦꯜꯗ ꯃꯤꯀꯥꯍꯟꯗꯨꯅ ꯃꯣꯏꯊꯦꯝ ꯇꯧꯔꯒ ꯂꯩꯕꯥꯛ ꯑꯁꯤꯒꯤ ꯑꯔꯣꯟꯕ ꯏ-ꯄꯥꯎꯁꯤꯡ ꯂꯧꯅꯕ ꯍꯣꯠꯅꯔꯤ꯫ ꯀꯦꯁ ꯑꯁꯤꯗ ꯃꯔꯥꯜ ꯂꯩꯔꯕꯁꯤꯡꯅ ꯃꯈꯣꯏꯒꯤ ꯑꯁꯣꯏꯕ ꯑꯔꯥꯟꯕꯁꯤꯡ ꯑꯗꯨ ꯍꯥꯏꯗꯣꯔꯛꯂꯤ꯫ ꯀꯦꯁ ꯑꯁꯤꯒꯤ ꯃꯇꯥꯡꯗ ꯃꯈꯥ ꯇꯥꯅ ꯊꯤꯖꯤꯟꯕꯒꯤ ꯊꯕꯛ ꯑꯀꯟꯕ ꯃꯑꯣꯡꯗ ꯆꯠꯊꯔꯤ ꯍꯥꯏꯅ ꯄꯥꯎ ꯑꯁꯤꯅ ꯃꯈꯥ ꯇꯥꯔꯤ꯫